ꯑꯗꯩꯁꯤꯅ ꯏꯕꯨꯙꯧꯅꯤ ꯂꯥꯛꯏꯁꯦ꯫ ꯄꯨꯟꯅ ꯌꯦꯡꯉꯣ, ꯏꯕꯨꯙꯧ꯫ ꯄꯨꯟꯅ ꯌꯦꯡꯉꯣꯕ꯫ ꯑꯗꯣ ꯁꯤꯂꯦ꯫ ꯄꯟꯗ꯭ꯔꯥ ꯉꯁꯤ ꯏꯕꯨꯙꯧ꯫ ꯆꯥꯔꯨꯔꯣ꯫ ꯍꯥꯏ ꯃꯌꯥꯝ, welcome bag ꯃꯌꯥꯝ꯫ ꯍꯧꯖꯤꯛꯁꯦ ꯃꯝꯁꯜꯂꯦꯕꯀꯣ, ꯁꯟꯗꯥꯒꯤꯅꯤ꯫ ꯑꯗꯨꯒ ꯃꯌꯥꯝ ꯈꯜꯂꯝꯒꯅꯤ ꯃꯝꯕꯁꯤꯒ ꯀꯥꯏ ꯀꯥꯏ ꯆꯠꯂꯤꯅꯣ ꯈꯣꯠꯂꯤꯅꯣ ꯀꯥꯏꯅ꯫ ꯑꯩꯁꯦ ꯃꯃꯥꯡꯗ ꯃꯥꯃꯣ ꯑꯃ ꯆꯠꯂꯤꯁꯦ, ꯑꯁꯤꯅ ꯑꯞꯇꯥꯔꯗ ꯂꯥꯛꯇꯅ ꯆꯠꯁꯤ ꯍꯥꯏꯅ ꯑꯩ ꯑꯗꯨꯝ ꯃꯥꯒ ꯂꯣꯏꯅꯅ ꯑꯗꯨꯝ ꯆꯠꯍꯧꯕꯅꯦꯕ꯫ ꯑꯗꯣ ꯑꯇꯩ ꯀꯔꯤꯁꯨ ꯅꯠꯇꯦ꯫ ꯃꯔꯝꯗꯤ ꯀꯩꯅꯣ ꯍꯥꯏꯗꯨꯒ ꯑꯩꯈꯣꯏ ꯏꯈꯨꯇꯣꯟ, ꯏꯅꯦꯝꯇꯣꯟ ꯃꯣꯏꯁꯤ ꯀꯨꯏꯔꯦꯕꯀꯣ ꯒꯨꯍꯥꯇꯤꯗ ꯍꯣꯡꯅ ꯌꯨꯝ ꯁꯥꯔ ꯂꯩꯈꯤꯕꯀꯣ꯫ ꯑꯗꯨꯒ ꯌꯨꯝꯗ ꯀꯨꯏꯔ ꯃꯇꯨꯡꯗ ꯂꯥꯛꯄꯅꯤꯅ, ꯑꯗꯣ 12ꯒꯤ ꯆꯥꯛꯁꯤꯗꯤ ꯑꯩꯈꯣꯏ ꯌꯨꯝꯗ ꯑꯗꯨꯝ ꯄꯨꯟꯅ ꯆꯥꯃꯤꯟꯅꯔꯦ꯫ ꯑꯗꯨꯒ ꯅꯨꯡꯗꯥꯡꯁꯤꯗꯤ ꯃꯥꯅ ꯕꯟꯗ꯭ꯔꯥ ꯃꯆꯥ ꯑꯃ ꯑꯗꯨꯝ ꯇꯧꯔꯒꯦ ꯍꯥꯏꯅ ꯍꯥꯏꯕꯗꯒꯤ ꯑꯩꯈꯣꯏ ꯈꯨꯜꯂꯛꯀꯤ ꯃꯤ ꯃꯥꯃꯣꯁꯤꯡ ꯈꯔꯒ ꯃꯣꯏ ꯏꯅꯦꯝꯇꯣꯟꯅꯦ ꯀꯩꯅꯦ ꯑꯩꯈꯣꯏ ꯏꯅꯝꯃ ꯑꯩꯈꯣꯏ ꯂꯣꯏꯅ ꯄꯨꯜꯂꯦ꯫ ꯑꯗꯣ ꯕꯟꯗ꯭ꯔꯥ ꯃꯆꯥ ꯑꯃ ꯃꯥꯅ ꯑꯩꯈꯣꯏꯗ ꯆꯥꯃꯤꯟꯅꯁꯦ ꯍꯥꯏꯅ ꯍꯥꯏꯕꯗꯒꯤ ꯑꯗꯣ ꯏꯈꯪ ꯈꯪꯍꯧꯗꯅ ꯈꯪꯗꯕꯅꯤꯅ, ꯃꯣꯏ ꯂꯣꯏꯅ ꯉꯥꯒ ꯂꯣꯏ ꯍꯤꯟꯖꯥꯡ ꯅꯥꯄꯤꯒ ꯂꯣꯏ ꯂꯩꯅ ꯂꯣꯏꯔꯝꯃꯦꯕꯀꯣ꯫ ꯑꯗꯣ ꯍꯧꯖꯤꯛ ꯃꯣꯏ ꯍꯤꯟꯖꯥꯡ ꯁꯦꯝꯕ ꯆꯠꯁꯤ ꯍꯥꯏꯅ ꯍꯥꯏꯕꯗꯒꯤ ꯑꯩ ꯑꯗꯨꯝ ꯂꯩꯔꯝꯕ ꯐꯤꯕꯝꯗꯒꯤ ꯑꯗꯨꯝ ꯍꯧꯒꯠꯂꯒ ꯑꯗꯨꯝ ꯂꯥꯛꯄꯅꯦꯕꯀꯣ꯫ ꯕ꯭ꯂꯣꯛꯁꯦ ꯃꯆꯥ ꯑꯃ ꯑꯗꯨꯝ ꯁꯦꯝꯖꯍꯧꯔꯒꯦꯅ꯫ ꯑꯗꯨꯅꯤ ꯃꯌꯥꯝ, ꯃꯈꯥ ꯇꯥꯕ ꯑꯗꯨꯝ ꯀꯩꯀꯩ ꯇꯧꯕ ꯌꯦꯡꯃꯤꯟꯅꯔꯁꯤ꯫ ꯈꯪꯕ꯭ꯔꯥ? ꯑꯗꯣ ꯑꯩꯁꯨ ꯀꯥꯞꯁꯜꯂꯝꯃꯦ ꯚꯤꯗꯤꯑꯣ ꯇꯧꯒꯦ꯫ ꯀꯩꯅꯣ ꯇꯧꯗꯣꯏꯕ꯫ ꯍꯥꯏꯁꯦ ꯇꯥꯕ꯭ꯔꯥ? ꯑꯩ ꯚꯤꯗꯤꯑꯣ ꯂꯧ ꯂꯩꯔꯦꯅ꯫ ꯍꯧꯖꯤꯛꯇ ꯈꯪꯉꯤ ꯕꯟꯗ꯭ꯔꯥ ꯆꯥꯅꯅꯤ ꯍꯥꯏꯅ꯫ ꯈꯪꯍꯧꯗꯅ ꯁꯤꯟꯕ ꯄ꯭ꯂꯥꯟꯅꯤ꯫ ꯅꯪ ꯆꯥꯝꯖꯍꯧꯔꯣ ꯃꯗꯨ꯫ ꯍꯥ? ꯁꯦ? ꯑꯣ꯫ ꯁꯤꯅ ꯈꯥꯃꯦꯟ꯫ ꯈꯥꯃꯦꯟ ꯁꯨꯃꯥꯏꯅ ꯑꯗꯨꯝ ꯑꯅꯧꯕ ꯀꯩꯅꯣꯗ ꯁꯦꯝꯃꯦ ꯍꯥꯏꯅ ꯔꯥꯎꯟ ꯔꯥꯎꯟ꯫ ꯄꯣꯔꯣ꯫ ꯅꯪ ꯃꯁꯣꯏꯗꯣ ꯄꯣꯔꯣ꯫ ꯑꯥꯗ ꯀꯥꯃ ꯑꯥꯗ ꯑꯗꯨꯝ ꯁꯣꯛ ꯇꯧꯔ ꯄꯣꯔꯣ꯫ ꯑꯗꯨꯒ ꯐꯗꯤꯒꯣꯝꯁꯤꯅ ꯑꯩꯅ ꯄꯣꯔꯛꯑꯦ꯫ ꯀꯔꯤ ꯉꯥ? ꯉꯥ ꯃꯀꯣꯛ ꯃꯔꯨ ꯊꯥꯛꯇꯣꯏꯅꯤ꯫ ꯊꯥꯛꯇꯣꯏꯅꯤ ꯀꯥꯏ꯫ ꯑꯗꯨ ꯑꯣꯏꯗꯤ ꯁꯤꯅ ꯅꯪ ꯖꯦꯅꯝꯁꯤꯁꯨ ꯑꯩꯅ ꯄꯣꯔꯛꯑꯦ꯫ ꯀꯗꯥꯏꯗꯩꯅꯣꯅꯦ? ꯉꯥ ꯉꯧꯗꯣꯏꯔꯣ? ꯑꯩ ꯊꯕꯛ ꯇꯧꯕꯁꯨ ꯎꯗ꯭ꯔꯦ꯫ ꯊꯕꯛ ꯇꯧꯕ꯫ ꯀꯔꯤꯅꯣ ꯊꯥꯡꯗꯣꯏꯗꯣ? ꯇꯧꯔꯤꯁꯦ ꯌꯦꯡꯉꯨ, ꯏꯁꯤꯡ ꯕꯥꯜꯇꯤꯟ ꯑꯃꯐꯥꯎ ꯊꯥꯡ ꯉꯝꯄꯣꯠꯇꯦ꯫ ꯌꯨꯝꯗꯗꯤ ꯑꯀꯟ ꯑꯀꯟ ꯐꯧꯕꯨꯟ ꯑꯆꯧ ꯑꯆꯧ ꯊꯥꯡ ꯉꯝꯃꯒ ꯏꯁꯤꯡ ꯕꯥꯜꯇꯤꯟ ꯑꯃ ꯊꯥꯡ ꯉꯝꯗꯦ꯫ ꯇꯧꯔꯤꯁꯦ ꯌꯦꯡꯉꯨꯁꯦ, ꯃꯌꯥꯝ ꯀꯔꯕꯥꯔ ꯇꯥꯔꯛꯄꯗ꯫ ꯐꯧꯕꯨꯟ ꯑꯆꯧ ꯑꯆꯧ ꯂꯋꯥꯏꯗ ꯄꯨꯈꯠꯂꯤꯕ꯫ ꯑꯩꯈꯣꯏ ꯃꯩ ꯍꯧꯒꯠꯂꯦ, ꯚꯥꯏꯅ ꯆꯥꯛ ꯊꯣꯡꯒꯗꯧꯔꯦ, ꯉꯥ ꯉꯧꯕꯒꯤ ꯇꯧꯈꯠꯈ꯭ꯔꯦꯁꯦ꯫ ꯁꯦ꯫ ꯑꯗꯨꯒ ꯑꯩꯅ ꯁꯤꯗ ꯀꯩꯅꯣ, ꯐꯗꯤꯒꯣꯝ ꯃꯜꯂꯦ, ꯃꯔꯥ ꯂꯧꯊꯣꯛꯀꯗꯧꯕꯁꯦ꯫ ꯁꯤ ꯑꯩ ꯆꯥꯝꯃꯒꯦ꯫ ꯍꯤꯟꯖꯥꯡꯁꯤꯡꯒ ꯂꯣꯏ ꯆꯥꯝꯃꯒꯦ ꯍꯧꯖꯤꯛ ꯑꯩ꯫ ꯏꯁ, ꯄꯟꯖꯥ ꯆꯥꯕꯁꯦ ꯀ꯭ꯋꯥꯕꯁꯦ ꯃꯄꯥꯛꯁꯦ ꯇꯧꯅꯔꯤ꯫ ꯁꯤꯗ ꯐꯗꯤꯒꯣꯝ ꯂꯩꯔꯦ꯫ ꯐꯗꯤꯒꯣꯝ ꯁꯣꯏꯔꯦ꯫ ꯑꯗ ꯁꯤꯡꯁꯤꯅ ꯀꯃꯥꯏꯅ ꯇꯧꯕ? ꯁꯤꯠꯂꯣꯏꯗ꯭ꯔꯣ? ꯀ꯭ꯋꯥꯁꯨ ꯌꯥꯎꯔꯦ꯫ ꯆꯥꯝꯃꯦ, ꯍꯤꯟꯖꯥꯡ ꯂꯣꯏꯅ ꯆꯥꯝꯃꯦ꯫ ꯁꯣꯝꯗ ꯉꯧꯈꯠꯂꯦ꯫ ꯃꯁꯤꯅ ꯑꯃ ꯉꯥꯡꯅꯤꯡꯈ꯭ꯔꯖꯥꯠꯅꯤꯕꯣ, ꯑꯩ ꯕꯔꯪꯒꯥꯗꯨꯒꯤ ꯃꯅꯥꯛꯇꯨꯒ ꯐꯖꯈ꯭ꯔꯖꯥꯠꯅꯤ꯫ ꯍꯣꯏ꯫ ꯍꯣꯏ꯫ ꯌꯥ, ꯏꯁꯤꯡꯁꯦ ꯈꯨꯝꯗ꯭ꯔꯕ ꯑꯃꯨꯛ? ꯑꯗꯨ ꯆꯥꯛꯀꯤ ꯏꯁꯤꯡꯗꯣ? ꯀꯔꯤ ꯑꯣꯏ, ꯍꯤꯟꯖꯥꯡ ꯃꯍꯤꯒꯤ? ꯑꯣ, ꯑꯣ꯫ ꯑꯩ ꯑꯗꯨ ꯑꯣꯏꯔꯗꯤ ꯆꯦꯡ ꯁꯥꯝꯗ꯭ꯔꯤꯗ꯫ ꯂꯣꯏꯔꯕꯅꯦ? ꯀꯥꯏꯗ? ꯆꯥꯛꯅ ꯑꯃꯗ, ꯍꯤꯟꯖꯥꯡꯅ ꯑꯃꯗ꯫ ꯑꯗꯨꯅ ꯍꯧꯖꯤꯛ ꯊꯣꯡꯒꯠꯄ ꯍꯧꯔꯦ ꯕꯟꯗ꯭ꯔꯥꯁꯦ꯫ ꯉꯥꯏꯍꯥꯛ ꯐꯝꯈꯤꯒꯦ꯫ ꯋꯥꯔꯤ ꯁꯥꯟꯅꯔꯤ꯫ ꯑꯩꯅ ꯉꯥꯡꯉꯤꯉꯩ ꯀꯥꯞꯇꯣꯏꯅꯦ ꯑꯩ꯫ ꯉꯥꯡꯉꯤꯉꯩ꯫ ꯑꯁꯤꯅꯤ ꯉꯥꯡꯕꯗꯣ꯫ ꯇꯨꯠ, ꯇꯨꯠ꯫ ꯃꯉꯥꯡ ꯁꯦ, ꯑꯥꯗꯩ ꯀꯨꯅꯥꯗꯩ ꯅꯨꯄꯥꯁꯦ, ꯁꯦ, ꯃꯩꯈꯨꯒ ꯀꯥꯔꯦ, ꯎꯁꯨ ꯎꯗ꯭ꯔꯦ ꯃꯁꯛ ꯑꯃꯐꯥꯎ꯫ ꯅꯦꯅꯦ, ꯑꯣ, ꯅꯦꯅꯦ꯫ ꯃꯩꯈꯨꯒ ꯀꯥꯔꯦ, ꯎꯗ꯭ꯔꯦ꯫ ꯕꯤꯁꯅꯨ, ꯕꯤꯁꯅꯨ ꯅꯣꯡꯅꯩ ꯅꯠꯇꯦ꯫ ꯁꯦ, ꯅꯦꯅꯦꯁꯤꯅ ꯀꯌꯥ ꯃꯁꯛ ꯐꯖꯈ꯭ꯔꯕ ꯌꯦꯡꯉꯨꯁꯦ꯫ ꯑꯥꯗꯩ ꯌꯦꯡꯉꯨꯁꯦ꯫ ꯉꯁꯤꯒꯤ ꯕꯟꯗ꯭ꯔꯥꯁꯦ ꯏꯈꯪ ꯈꯪꯍꯧꯗꯕ ꯕꯟꯗ꯭ꯔꯥꯅꯤ꯫ ꯑꯩ ꯃꯌꯥꯝ ꯃꯌꯥꯝ, ꯉꯁꯤꯁꯦ ꯈꯪꯍꯧꯗꯅ ꯁꯤꯟꯕ ꯕꯟꯗ꯭ꯔꯥ ꯍꯥꯏꯇꯥꯔꯦꯀꯣ꯫ ꯑꯗꯨꯒ ꯕꯟꯗ꯭ꯔꯥꯁꯦ ꯑꯩꯈꯣꯏ ꯏꯈꯨꯇꯣꯟ ꯍꯣꯏ ꯒꯨꯍꯥꯇꯤꯗ ꯂꯩꯌꯦꯕꯀꯣ꯫ ꯑꯗꯨꯒ ꯀꯨꯏꯔ ꯃꯇꯨꯡꯗ ꯌꯨꯝꯗ ꯂꯥꯛꯄꯅꯤꯅ ꯃꯣꯏꯅ ꯑꯗꯨꯝ ꯈꯨꯜꯂꯛꯇ ꯌꯨꯝꯗ ꯂꯥꯛꯄꯅꯤꯅ ꯑꯗꯨꯝ ꯃꯃꯥꯟꯅꯕ ꯑꯩꯈꯣꯏ ꯃꯌꯥꯝꯒ ꯑꯗꯨꯝ ꯄꯨꯟꯅ ꯕꯟꯗ꯭ꯔꯥ ꯆꯥꯃꯤꯟꯅꯁꯦ ꯍꯥꯏꯅ ꯍꯥꯏꯌꯦꯕ꯫ ꯑꯗꯣ ꯑꯩꯈꯣꯏꯁꯨ ꯌꯥꯎꯍꯜꯂꯦ꯫ ꯑꯗꯨꯒ ꯃꯦꯃꯣꯔꯤꯁꯨ ꯑꯣꯏꯅꯕ ꯑꯣꯏꯅ ꯑꯩꯅ ꯑꯗꯨꯝ ꯚ꯭ꯂꯣꯒ ꯃꯆꯥ ꯑꯃ ꯑꯗꯨꯝ ꯁꯦꯝꯖꯔꯒꯦ ꯇꯧꯖꯕꯅꯦ꯫ ꯑꯗꯨꯝ ꯃꯌꯥꯝꯗ ꯑꯗꯨꯝ ꯁꯤꯌꯔ ꯇꯧꯖꯔꯒꯦ ꯀꯩꯀꯩ ꯇꯧꯕ꯫ ꯑꯗꯨꯝ ꯃꯌꯥꯝ ꯃꯈꯥ ꯇꯥꯕ ꯑꯗꯨꯝ ꯌꯦꯡꯃꯤꯟꯅꯁꯤꯀꯣ꯫ ꯁꯤ ꯕꯟꯗ꯭ꯔꯥꯁꯦ ꯌꯦꯡꯍꯟꯖꯔꯛꯀꯦ ꯑꯩꯈꯣꯏ ꯏꯈꯨꯇꯣꯟ ꯄꯨꯝꯅꯃꯛ꯫ ꯁꯨ ꯅꯨꯡꯉꯥꯏꯔꯤꯀꯣ, ꯃꯤ ꯑꯃꯅꯤ ꯇꯤꯜꯂꯗꯤ ꯋꯥꯔꯤꯁꯨ ꯅꯨꯡꯉꯥꯏꯔꯦ꯫ ꯑꯁꯤꯒꯤ ꯕꯟꯗ꯭ꯔꯥꯁꯦ ꯑꯁꯤ ꯄꯨꯁꯜꯂꯛꯀꯦ ꯄꯨꯟ ꯄꯨꯟꯅ꯫ ꯌꯨꯝ ꯁꯥꯅ ꯂꯩꯕ ꯚꯥꯃꯣꯟ ꯃꯅꯥꯛꯇ꯫ ꯑꯗꯣ ꯍꯥꯏꯔꯤꯕ, ꯃꯥꯅꯅꯦ ꯉꯁꯥꯏ ꯂꯥꯛꯄꯗꯒꯤ ꯑꯩ ꯕꯟꯗ꯭ꯔꯥ ꯇꯧ ꯇꯧꯅ ꯀ꯭ꯋꯥ ꯆꯥꯖꯕꯁꯤꯅꯤꯁꯦ꯫ ꯚꯥꯃꯣꯟ ꯃꯅꯥꯛꯇꯅꯦ, ꯚꯥꯃꯣꯟ ꯃꯅꯥꯛ ꯑꯣꯏꯗꯤ ꯐꯥꯅꯤꯅꯦ꯫ ꯑꯩ ꯁꯤꯗ ꯊꯣꯛꯂꯛꯀꯦ꯫ ꯑꯗꯨꯒ ꯆꯥꯛꯁꯤꯅ, ꯆꯥꯛꯇꯤ ꯊꯣꯡꯅ ꯂꯣꯏꯈ꯭ꯔꯦ ꯍꯥꯏꯅ ꯍꯥꯏꯕꯀꯣ, ꯈꯪꯍꯧꯗ꯭ꯔꯦ, ꯎꯍꯧꯗ꯭ꯔꯦ, ꯃꯐꯝ ꯃꯔꯥꯡ ꯈꯪꯍꯧꯗ꯭ꯔꯦ꯫ ꯆꯥꯛꯇꯤ ꯃꯣꯏ ꯆꯥꯛꯅ ꯁꯣꯝꯗ ꯊꯣꯡꯈ꯭ꯔ ꯃꯥꯜꯂꯦ, ꯑꯗꯨꯅ ꯑꯩꯈꯣꯏꯗꯤ ꯎꯍꯧꯗ꯭ꯔꯦ꯫ ꯄꯥꯎ ꯇꯥꯕꯒ ꯂꯥꯛꯏꯅꯤ ꯕꯟꯗ꯭ꯔꯥ ꯆꯥꯕꯁꯤꯁꯨ꯫ ꯍꯤꯟꯖꯥꯡꯁꯦ ꯃꯌꯥꯝ ꯄꯨꯂꯞ ꯇꯧꯗꯅ ꯁꯤ ꯃꯥꯃꯣꯁꯤꯅ ꯊꯣꯡꯕꯅꯤ꯫ ꯉꯥ ꯈꯔ ꯉꯧꯈꯠꯂꯦ꯫ ꯁꯤꯗ ꯂꯩꯔꯤ ꯉꯥ ꯈꯔꯒ꯫ ꯉꯥꯒꯤ ꯀꯩꯅꯣ, ꯉꯥ ꯊꯥꯎ ꯉꯧꯗꯣꯏ ꯇꯧꯋꯦ꯫ ꯁꯤ ꯁꯤꯡꯁꯦ ꯌꯥꯝ ꯏꯪꯅ ꯆꯥꯏꯗ ꯃꯥꯃꯣ꯫ ꯉꯥꯁꯦ ꯇꯞ ꯇꯞ ꯇꯧ ꯂꯩꯔꯦ꯫ ꯋꯥꯆꯦꯠ ꯈꯔꯒ ꯌꯥꯟꯅꯔ ꯊꯥꯔꯗꯤ ꯎꯄꯤꯇ ꯑꯣꯏꯈ꯭ꯔꯕꯣ? ꯍꯥꯞꯆꯜꯂꯣ, ꯅꯪ ꯈꯤꯇꯪ ꯀꯥꯗ꯭ꯔꯤ ꯃꯥꯜꯂꯦ꯫ ꯁꯤꯡꯗꯨꯅꯦ ꯏꯆꯦ ꯑꯃꯈꯛꯀ ꯊꯥꯖꯤꯟꯈꯣꯅ꯫ ꯌꯥꯝ ꯊꯥꯔ ꯃꯩ ꯍꯧꯔꯛꯀꯅꯤꯍꯦ꯫ ꯍꯥꯞꯆꯜꯂꯣ, ꯀꯩꯗꯧꯗꯣꯏꯅꯣ? ꯃꯔꯨꯝꯗꯨꯗꯤ ꯏꯟꯗꯣꯟꯗ ꯍꯥꯞꯄꯣ꯫ ꯑꯗꯨ ꯑꯗꯨꯝ ꯍꯥꯞꯆꯟꯈ꯭ꯔꯣ, ꯍꯥꯎꯕꯅꯤ ꯑꯗꯨꯝ꯫ ꯍꯥꯞꯆꯟꯈ꯭ꯔꯣ꯫ ꯑꯁꯤ ꯑꯗꯨꯝ ꯍꯥꯞꯆꯟꯈ꯭ꯔꯣ ꯅꯣꯏꯁꯦ꯫ ꯍꯤꯟꯖꯥꯡ ꯀꯩꯅꯣꯗꯨ ꯑꯉꯧꯕꯗꯣ ꯍꯥꯎꯖꯅꯤꯅꯦ꯫ ꯉꯥ ꯊꯣꯡꯕ ꯁꯧꯒ꯭ꯔꯤꯗꯨꯒ ꯄꯨꯟꯅ ꯉꯧꯁꯟꯃꯤꯟꯅꯕ꯫ ꯑꯣ꯫ ꯁꯤꯅ ꯈꯥꯃꯦꯟꯒ ꯉꯧꯗꯣꯏꯅꯤ ꯃꯌꯥꯝ꯫ ꯁꯤꯗꯤ ꯁꯤꯡꯁꯦ ꯈꯔ ꯈꯔ ꯀꯟꯈꯠꯂꯦ꯫ ꯍꯥꯎꯔꯗ ꯃꯑꯣꯡ ꯃꯥꯜꯂꯦ꯫ ꯍꯧꯖꯤꯛ ꯍꯧꯖꯤꯛꯇ ꯃꯔꯨꯝꯒ ꯍꯥꯞꯆꯤꯜꯂꯗꯤ ꯍꯥꯎꯋꯦ꯫ ꯃꯑꯣꯡꯁꯤꯗꯤ ꯌꯦꯡꯉꯨ꯫ ꯈꯥꯃꯦꯟ ꯃꯔꯨꯔꯥ ꯅꯠꯇ꯭ꯔꯒ ꯃꯔꯨꯝꯔꯥ ꯈꯪꯗꯦ꯫ ꯃꯔꯨꯝꯅꯤ, ꯃꯔꯨꯝ꯫ ꯃꯔꯨꯝꯔꯥ? ꯃꯔꯨꯝꯁꯨ ꯌꯥꯎꯋꯦ꯫ ꯉꯁꯤ ꯉꯥꯁꯦ ꯌꯥꯝꯅ ꯁ꯭ꯂꯣ ꯑꯣꯏꯅ ꯉꯧꯔꯦ ꯉꯁꯤꯒꯤꯗꯤ꯫ ꯃꯩ ꯍꯦꯟꯅ ꯇꯧꯏꯔꯥ ꯈꯪꯗꯦ ꯑꯃꯨꯛ꯫ ꯉꯧꯕꯗꯤ ꯈꯥꯛꯇꯤ ꯉꯧꯁꯜꯂꯕꯅꯤ ꯅꯠꯇ꯭ꯔꯥ? ꯃꯩꯁꯦꯅꯦ, ꯃꯩꯁꯦ ꯁꯣꯝꯗꯩ ꯈꯤꯇꯪ ꯀꯩꯅꯣ, ꯉꯥꯝꯃꯗꯤꯅꯦ, ꯃꯃꯥ, ꯃꯩ ꯀꯩꯅꯣꯁꯦ ꯁꯣꯝꯗ ꯑꯗꯨꯝ ꯐꯪ ꯂꯩꯒꯗꯕ꯫ ꯃꯩ ꯊꯥꯔꯒ ꯃꯥꯒꯤ ꯀꯩꯅꯣꯁꯦ ꯁꯣꯝꯗ ꯂꯣꯏ ꯆꯠꯈ꯭ꯔꯦ꯫ ꯆꯥꯛꯀꯤ ꯀꯣꯔꯐꯨꯗꯨꯃ ꯑꯗꯨꯒ ꯉꯥꯗꯤꯗꯨꯒꯇ ꯃꯥ ꯆꯥꯛꯂꯛꯄꯁꯤꯗ꯫ ꯃꯌꯥꯝ ꯍꯧꯖꯤꯛ ꯃꯣꯏ ꯆꯥꯛ ꯊꯣꯡꯅꯔꯤ, ꯑꯗꯨꯒ ꯐꯝꯅ ꯁꯤꯗ ꯆꯤꯌꯥꯔꯗ ꯉꯥꯏꯅ ꯂꯩꯔꯦ ꯑꯩꯈꯣꯏꯅ꯫ ꯂꯣꯏꯔꯒ ꯆꯥꯔꯒꯅ꯫ ꯀꯩꯅꯣ, ꯑꯃꯨꯛ ꯆꯠꯈꯤꯗ꯭ꯔꯣꯕ ꯏꯆꯦ? ꯅꯪ ꯌꯨꯝ ꯆꯠꯂꯨꯗꯣꯏꯔꯣ? ꯀꯌꯥꯝ ꯀꯨꯏꯔꯛꯇꯣꯏꯕ? ꯇꯜꯂꯦ, ꯑꯩꯈꯣꯏꯗ ꯖꯪ ꯖꯪ ꯂꯥꯎꯋꯦ꯫ ꯄꯨꯕꯤꯔꯣ, ꯑꯉꯥꯡꯗꯨꯁꯨ ꯄꯨꯕꯤꯔꯣ꯫ ꯁꯤ ꯆꯥꯔꯔꯣꯏ? ꯁꯤ ꯑꯣꯏꯔꯗꯤ ꯌꯥꯔꯅꯤ꯫ ꯈꯥꯃꯦꯟꯁꯤꯡꯁꯨ ꯑꯗꯨꯝ꯫ ꯈꯥꯃꯦꯟꯁꯦ ꯔꯥꯎꯟ ꯔꯥꯎꯟ ꯇꯧꯔꯝꯕꯗꯨꯅ ꯃꯑꯣꯡ ꯇꯧꯔꯝꯕꯗꯨꯅ꯫ ꯀꯔꯤꯒꯤ? ꯌꯥꯔꯦ ꯃꯌꯥꯝ, ꯉꯧꯕꯁꯨ ꯃꯨꯟꯁꯜꯂꯦ꯫ ꯈꯥꯃꯦꯟ ꯃꯌꯥꯝꯗꯣ ꯂꯣꯏ ꯄꯠꯊꯈ꯭ꯔꯦ ꯃꯌꯥꯝ꯫ ꯍꯧꯖꯤꯛ ꯐꯗꯤꯒꯣꯝ ꯍꯥꯞꯆꯤꯜꯂꯝꯃꯒꯦ꯫ ꯑꯗꯨ ꯉꯥ ꯉꯧꯕꯩ ꯊꯥꯎꯗꯣ ꯍꯥꯞꯆꯤꯜꯂ ꯑꯗꯨꯝ ꯌꯥꯔꯅꯤ꯫ ꯌꯥꯔꯅꯤꯁꯦ꯫ ꯁꯤꯗ ꯃꯤ ꯂꯩꯍꯧꯔꯤ ꯃꯌꯥꯝ꯫ ꯀꯨꯞꯁꯜꯂꯝꯃꯒꯦ꯫ ꯌꯥꯔꯦ꯫ ꯂꯣꯏꯖꯔꯁꯅꯨ ꯁꯨꯃꯥꯏꯅ ꯑꯗꯨꯝ ꯑꯃꯨꯛ꯫ ꯑꯁꯣꯝꯗ ꯑꯃꯨꯛ ꯆꯠꯂꯨꯔꯒꯦ꯫ ꯃꯌꯥꯝ ꯍꯧꯖꯤꯛ ꯑꯁꯣꯝꯗ ꯑꯃꯨꯛ ꯆꯠꯂꯨꯔꯒꯦ꯫ ꯃꯣꯏ ꯍꯧꯖꯤꯛ ꯑꯩꯈꯣꯏ ꯏꯀꯨꯠꯇꯨꯅ ꯃꯣꯏ ꯃꯟꯗ꯭ꯔꯥ ꯇꯧꯅꯤ ꯍꯥꯏꯕꯗꯣ, ꯑꯁꯤꯒ ꯃꯣꯏ ꯏꯁꯩ ꯁꯛꯏꯔꯥ ꯀꯩꯅꯣꯝꯗꯤ ꯇꯧꯔꯤ꯫ ꯑꯗꯨ ꯃꯌꯥꯝꯗ ꯀꯔꯤ ꯀꯔꯤ ꯇꯧꯕ ꯌꯦꯡꯍꯜꯂꯛꯀꯦꯀꯣ꯫ ꯑꯗꯣ ꯃꯌꯥꯝ ꯍꯧꯖꯤꯛ ꯑꯩ ꯁꯤꯗ ꯐꯝ ꯂꯩꯔꯦꯕꯀꯣ꯫ ꯃꯟꯗ꯭ꯔꯥꯅ ꯑꯇꯣꯞꯄ ꯌꯨꯝ ꯑꯃꯗꯅꯦꯕ꯫ ꯑꯗꯣ ꯍꯧꯖꯤꯛ ꯑꯩ ꯁꯤꯗ ꯏꯅꯦꯁꯤꯒ ꯍꯋꯥꯏ ꯊꯣꯡꯕꯗꯣ ꯁꯤ ꯌꯨꯝꯁꯤꯗ ꯊꯣꯡꯉꯦ꯫ ꯑꯗꯣ ꯏꯅꯦ ꯍꯣꯏꯗ꯫ ꯑꯗꯨꯒ ꯍꯧꯖꯤꯛ ꯑꯥꯗꯗꯤ ꯉꯧꯊꯣꯡꯗꯤ ꯉꯧꯅ ꯂꯩꯍꯧꯔꯦ꯫ ꯑꯗꯣ ꯍꯤꯟꯖꯥꯡ ꯈꯔ ꯂꯣꯏꯐꯥꯠꯍꯧꯗ꯭ꯔꯦꯕꯀꯣ꯫ ꯑꯗꯨꯅ ꯁꯤꯗ ꯉꯥꯏꯕ ꯑꯣꯏꯅ ꯂꯩꯔꯦ꯫ ꯑꯗꯣ ꯉꯥꯏꯍꯥꯛ ꯂꯩꯔ ꯆꯠꯂꯅꯤ ꯑꯥꯗ꯫ ꯀꯃꯥꯏ ꯀꯃꯥꯏꯅ ꯇꯧꯕ ꯃꯤ ꯑꯩꯈꯣꯏ ꯆꯥꯅꯔꯤꯁꯦ ꯃꯤ ꯀꯌꯥꯅꯣ ꯍꯥꯏꯗꯣ ꯑꯗꯣ ꯑꯥ ꯌꯧꯔꯒ ꯑꯗꯨꯝ ꯈꯪꯉꯅꯦꯕꯀꯣ, ꯄꯨꯟꯅ ꯆꯥꯐꯝꯗ꯫ ꯑꯗꯨꯒ ꯑꯗꯣ ꯃꯌꯥꯝ ꯉꯁꯤ ꯃꯟꯗ꯭ꯔꯥꯁꯦ ꯏꯈꯪ ꯈꯪꯍꯧꯗꯅ ꯀꯩꯅꯣ ꯁꯤꯟꯕꯅꯦꯕꯀꯣ꯫ ꯑꯩꯈꯣꯏ ꯏꯀꯨꯠꯇꯨꯅ ꯑꯥꯗ ꯒꯧꯍꯥꯇꯤꯗ ꯃꯣꯏ ꯂꯩꯌꯦꯕꯀꯣ꯫ ꯑꯗꯨꯒ ꯌꯨꯝꯗꯁꯦ ꯀꯨꯏꯔ ꯃꯇꯨꯡꯗ ꯂꯥꯛꯄꯅꯤꯅ ꯑꯗꯨꯝ ꯃꯌꯥꯝ ꯍꯔꯥꯎꯕ ꯑꯣꯏꯅ ꯃꯥꯁꯨ ꯃꯦꯃꯣꯔꯤ ꯑꯣꯏꯅꯕ ꯍꯥꯏꯅ ꯆꯥꯅꯁꯦꯅꯀꯣ꯫ ꯑꯗꯨꯒ ꯆꯥꯕ ꯃꯟꯗ꯭ꯔꯥꯅꯦꯕ꯫ ꯑꯗꯣ ꯑꯩꯈꯣꯏꯁꯨ ꯌꯥꯎꯁꯦꯅ ꯍꯥꯏꯕꯗꯒꯤ ꯑꯗꯨꯝ ꯑꯉꯥꯡꯁꯤꯡꯅꯦ ꯀꯩꯅꯦ ꯑꯩꯈꯣꯏ ꯌꯥꯎꯃꯤꯟꯅꯔꯦ꯫ ꯑꯗꯨꯅꯤ ꯃꯌꯥꯝ꯫ ꯃꯌꯥꯝ, ꯑꯗꯨꯒ ꯃꯟꯗ꯭ꯔꯥꯒꯤ ꯏꯁꯄꯤꯁꯦꯜ ꯁꯦ ꯄꯥꯔꯇꯤ ꯏꯁꯩ ꯁꯛꯅ ꯇꯧꯔꯤꯗꯣ ꯃꯌꯥꯝꯗ ꯌꯦꯡꯍꯜꯂꯛꯀꯦ ꯀꯅꯥ ꯀꯅꯥ ꯏꯁꯩ ꯁꯛꯅ ꯂꯩꯔꯝꯃꯦ ꯑꯩꯅ ꯏꯃꯨꯡꯗ ꯂꯩꯔꯤꯉꯩꯗ꯫ ꯑꯩꯅ ꯅꯣꯏ ꯀꯗꯥꯏꯗꯅꯣ ꯑꯩ ꯁꯤꯒ ꯂꯩꯔꯝꯃꯦꯅꯦ꯫ ꯀꯅꯥꯅꯣ ꯁꯤꯁꯦ? ꯑꯩꯒꯤ ꯊꯃꯣꯏꯗ ꯆꯥꯛꯄꯅꯤ ꯃꯥꯒꯤ ꯅꯨꯡꯁꯤ꯫ ꯕꯟꯗꯅꯥꯗꯤ ꯃꯩ ꯇꯥꯔꯦ ꯁꯤꯗꯤ꯫ ꯑꯍꯤꯡꯗ ꯅꯣꯡ ꯀꯥꯡ ꯈꯨꯛꯄꯗ, ꯑꯍꯤꯡꯗ ꯅꯣꯡ ꯀꯥꯡ ꯈꯨꯛꯄꯗ, ꯑꯩꯒꯤ ꯊꯃꯣꯏꯗ ꯋꯥꯍꯜꯂꯤ꯫ ꯀꯔꯤꯕꯨ ꯇꯧꯕꯤꯔꯕꯅꯣ? ꯀꯅꯥꯅꯣ ꯁꯦ? ꯁꯤ ꯀꯅꯥꯅꯣ? ꯑꯩꯒꯤ ꯊꯋꯥꯏ ꯍꯥ? ꯂꯩꯍꯧꯔꯦ꯫ ꯎꯈ꯭ꯔꯨꯜꯗ ꯑꯩꯒꯤ ꯅꯨꯡꯁꯤ ꯂꯩꯍꯧꯔꯦ꯫ ꯑꯗꯩꯁꯤꯅ ꯏꯕꯨꯙꯧꯅꯤ ꯂꯥꯛꯏꯁꯦ꯫ ꯁꯤꯅ ꯏꯕꯨꯙꯧ꯫ ꯕꯟꯗꯅꯥꯒꯤ ꯀꯩꯅꯣꯁꯦ ꯃꯥꯅ ꯄꯨꯊꯣꯛꯄꯅꯤ ꯁꯦ꯫ ꯊꯋꯥꯏ ꯂꯩꯍꯧꯔꯦ꯫ ꯎꯈ꯭ꯔꯨꯜꯗ ꯑꯩꯒꯤ ꯅꯨꯡꯁꯤ ꯂꯩꯍꯧꯔꯦ꯫ ꯏꯝꯐꯥꯜ ꯂꯩꯉꯝꯗ꯭ꯔꯦ꯫ ꯏꯕꯨꯙꯧ ꯍꯥꯏ ꯇꯧꯔꯣꯁꯦ꯫ ꯆꯥꯛ ꯈꯪꯗꯦ, ꯆꯥꯛꯇꯤ ꯉꯁꯥꯏ ꯂꯣꯏꯍꯧꯔꯦ, ꯑꯗꯣ ꯆꯥꯛꯁꯤꯒ ꯊꯣꯡꯅ ꯃꯨꯜꯂꯦꯗꯅ꯫ ꯏꯟꯖꯥꯡꯇꯅꯤ꯫ ꯁꯤꯅ ꯏꯅꯦꯝꯇꯣꯟ꯫ ꯄꯨꯟꯅ ꯂꯦꯝꯃꯤꯟꯅꯔꯦꯅꯦ꯫ ꯄꯨꯟꯅ ꯂꯦꯝꯃꯤꯟꯅꯧꯕ ꯏꯅꯦꯝꯇꯣꯟ꯫ ꯏꯁ, ꯄꯩꯁꯥꯗꯤ ꯂꯣꯏꯔꯦ, ꯄꯣꯀꯦꯠꯇ ꯊꯜꯂꯦ꯫ ꯑꯁꯣꯝꯅ ꯌꯦꯡꯕꯤꯔꯣꯅꯦ꯫ ꯌꯦꯡꯉꯣꯕ꯫ ꯄꯨꯟꯅ ꯌꯦꯡꯉꯣ, ꯏꯕꯨꯙꯧ꯫ ꯄꯨꯟꯅ ꯌꯦꯡꯉꯣꯕ꯫ ꯑꯗꯣ ꯁꯤꯂꯦ꯫ ꯕꯟꯗ꯭ꯔꯥ ꯉꯁꯤ ꯏꯕꯨꯙꯧ ꯇꯧꯔꯤꯗ꯭ꯔꯣ ꯕꯟꯗ꯭ꯔꯥ? ꯅ꯭ꯌꯨ ꯌꯔꯒꯤ ꯕꯟꯗ꯭ꯔꯥ ꯆꯥꯍꯧꯗꯦ꯫ ꯌꯦꯡꯉꯨꯅꯦ꯫ ꯑꯩꯈꯣꯏ ꯕꯟꯗ꯭ꯔꯥ ꯆꯥꯒꯗꯕ ꯃꯤ ꯄꯨꯝꯅꯃꯛꯁꯦ ꯅꯦꯟꯁꯤꯁꯨ ꯑꯥꯗ ꯂꯩꯔꯦ꯫ ꯂꯥꯏꯠꯁꯤꯅ ꯁꯣꯝꯗꯩ ꯇꯧꯔꯤ ꯍꯧꯖꯤꯛ꯫ ꯕꯟꯗ꯭ꯔꯥ ꯆꯥꯗ꯭ꯔꯤ ꯃꯃꯥꯡꯒꯤ ꯏꯁꯩ ꯃꯇꯦꯛ ꯑꯃ ꯃꯌꯥꯝ꯫ ꯃꯃꯥꯡꯒꯤ ꯉꯥꯏꯍꯥꯛ ꯏꯁꯩ ꯃꯇꯦꯛ ꯑꯃ ꯏꯕꯨꯙꯧꯅ ꯁꯛꯊꯔꯦ ꯐꯖꯅ꯫ ꯑꯗꯨꯒ ꯑꯗꯨꯒ ꯁꯨꯃꯥꯏꯅ ꯇꯧꯅ ꯉꯥꯏꯍꯥꯛ ꯍꯔꯥꯎꯅꯀꯣ ꯏꯁꯩ ꯁꯛ ꯈꯣꯠꯇꯅ ꯉꯥꯏꯍꯥꯛ ꯂꯩꯔꯦ꯫ ꯑꯗꯨꯅꯤ ꯃꯌꯥꯝ꯫ ꯍꯧꯖꯤꯛ ꯕꯟꯗ꯭ꯔꯥ ꯂꯣꯏꯔꯦꯅ ꯆꯥꯛ ꯂꯣꯏꯔꯦ ꯀꯧꯔꯦ, ꯑꯗꯨꯒ ꯆꯠꯇꯩ ꯇꯧꯔꯦ꯫ ꯍꯧꯖꯤꯛ ꯆꯠꯈꯠꯂꯦ꯫ ꯑꯩꯈꯣꯏ ꯂꯝꯕꯤꯗ ꯀꯩ ꯂꯩꯅꯤ? ꯂꯥꯎ, ꯂꯥꯎ꯫ ꯑꯗꯨꯅꯤ ꯃꯌꯥꯝ꯫ ꯏꯁꯩ ꯁꯛꯄ ꯈꯣꯠꯄ ꯁꯨꯃꯥꯏꯅ ꯇꯧꯔꯒ꯫ ꯏꯀꯨꯗꯣꯟ ꯏꯁꯩ ꯀꯟꯅ ꯁꯛꯍꯧꯔꯤ ꯃꯥ꯫ ꯕꯟꯗ꯭ꯔꯥꯒ ꯆꯥꯗꯣꯏꯔꯥ ꯈꯪ ꯆꯥꯔꯣꯏꯗꯣꯏꯔꯥ, ꯍꯥ? ꯑꯣ, ꯃꯥ ꯍꯥꯏꯍꯧꯔꯤ ꯅꯠꯇ꯭ꯔꯣ? ꯁꯣꯝꯗ ꯀꯟꯅ ꯐꯣꯟ ꯇꯧꯔꯤꯅꯦ, ꯆꯥꯛ ꯊꯤ ꯂꯩꯔꯝꯃꯦ꯫ ꯁꯣꯝꯗꯁꯨ ꯏꯁꯩ ꯀꯟꯅ ꯅꯨꯡꯉꯥꯏ ꯂꯩꯔꯝꯃꯦ꯫ ꯅꯪ ꯅꯍꯥꯟꯒꯤꯗꯣ? ꯇꯧꯔꯤꯁꯦ ꯌꯦꯡꯉꯨ꯫ ꯑꯦꯕꯤꯅ ꯍꯥꯏꯗꯣ? ꯃꯥꯃꯣ, ꯀꯔꯤ ꯍꯥꯏꯅꯣ? ꯉꯥꯁꯦ ꯈꯟꯗꯣꯛꯎꯔꯣ? ꯈꯟꯒꯦ ꯍꯥꯏꯔꯣ, ꯃꯥꯃꯣ? ꯐꯔꯦ, ꯑꯗꯨ꯫ ꯊꯝꯃꯣ, ꯊꯝꯃꯣ, ꯑꯩ ꯂꯥꯛꯀꯦ꯫ ꯀꯔꯤ? ꯌꯦꯡꯉꯁꯦ꯫ ꯑꯣꯏ, ꯁꯣꯝꯗ ꯑꯝꯇ ꯌꯦꯡꯉꯧꯁꯦ꯫ ꯆꯥꯛ ꯑꯣꯠꯂꯣꯅ꯫ ꯃꯇꯦꯛꯇ ꯃꯅꯥ ꯂꯧꯔꯤꯃꯦꯕꯁꯦ꯫ ꯉꯁꯥꯏ ꯃꯤ ꯊꯣꯡ ꯂꯣꯏꯔꯦ꯫ ꯅꯣꯏ ꯉꯧꯔꯝꯃꯤꯕꯣꯔꯦ꯫ ꯑꯩꯈꯣꯏꯅ ꯊꯣꯡ ꯂꯣꯏꯔ ꯐꯗꯤꯒꯣꯝꯒ ꯍꯥꯞꯆꯜꯂ ꯆꯠꯂꯒ꯫ सबूत है मेरे पास वीडियो में। ꯅꯪꯅ ꯇꯧꯔꯦ ꯍꯥꯏꯁꯨ ꯆꯥꯒꯗꯕꯅꯤ꯫ ꯆꯥꯛ ꯊꯤꯕ ꯍꯧꯒꯠꯂꯦ ꯃꯌꯥꯝ꯫ ꯕꯥꯗ꯫ ꯀꯩꯅꯣ꯫ ꯅꯠꯇꯦꯍꯦ꯫ ꯆꯥꯒꯗꯕ ꯃꯤꯁꯤꯗ ꯂꯩꯔꯦ꯫ ꯊꯤꯔꯒ ꯑꯩꯈꯣꯏꯅ ꯐꯝꯃ ꯉꯥꯏꯔꯤ꯫ ꯌꯦꯟꯕ ꯂꯣꯏꯔꯒ ꯃꯨꯛꯕꯥꯡ ꯑꯃꯨꯛ ꯍꯣꯠꯅꯔꯤꯃꯤ ꯇꯧ꯫ ꯌꯦꯟꯕ ꯍꯧꯒꯠꯂꯦ ꯈꯔ ꯈꯔ꯫ ꯑꯗꯨꯅꯤ ꯃꯣꯟ ꯃꯣꯟ ꯔꯣꯁꯣꯅꯥ꯫ ꯑꯁ, ꯃꯥ ꯏꯁꯩꯁꯦ ꯑꯃꯨꯛ ꯍꯧꯒꯠꯂꯦ꯫ ꯁꯦ ꯍꯥꯏꯐꯦꯠ ꯌꯦꯟꯕ ꯂꯣꯏꯁꯜꯂꯦ ꯃꯌꯥꯝ꯫ ꯍꯧꯖꯤꯛ ꯍꯋꯥꯏꯇ ꯉꯥꯏꯔꯦ꯫ ꯌꯦꯟꯅꯤꯅꯦ, ꯀꯩꯅꯣꯒꯨꯝꯗꯧ ꯌꯦꯟꯈ꯭ꯔ ꯃꯥꯜꯂꯦ꯫ ꯍꯤꯟꯖꯥꯡ ꯃꯍꯤꯇ ꯉꯥꯏꯔ ꯃꯥꯜꯂꯦ꯫ ꯉꯥ ꯍꯥꯞꯄꯤꯕ ꯁꯣꯔꯤꯌꯥꯁꯦ ꯃꯍꯤ ꯍꯥꯞꯆꯤꯜꯂ ꯑꯗꯨꯝ ꯆꯥꯔꯦꯗ꯫ ꯑꯗꯨ ꯑꯩ ꯍꯥꯏꯔꯤꯗꯨ ꯃꯥꯃꯣꯅ ꯉꯥ ꯂꯧꯔꯤꯁꯦ ꯁꯤꯈꯩꯗꯤ ꯍꯤꯟꯖꯥꯡ ꯃꯍꯤ ꯍꯥꯞꯆꯤꯜꯂ ꯑꯗꯨꯝ ꯌꯦꯟ ꯆꯥꯔꯣꯏꯗ꯭ꯔꯣ? ꯍꯤꯟꯖꯥꯡ ꯃꯍꯤ ꯀꯩꯅꯣ ꯍꯥꯞꯆꯤꯜꯂꯒ ꯉꯥ ꯂꯧꯈꯠꯂꯒ꯫ ꯕꯥꯜꯇꯤꯡꯗꯨ ꯑꯃꯨꯛ ꯇꯩꯁꯜꯂꯨꯔꯅꯨ ꯍꯥꯏꯕ꯫ ꯌꯦꯡꯉꯨ, ꯃꯥ ꯃꯊꯧ ꯇꯥꯔ ꯂꯧꯖꯅꯤ ꯑꯗꯨ꯫ ꯍꯧꯖꯤꯛ ꯉꯥꯁꯦ ꯂꯩ, ꯑꯗꯨꯒ ꯍꯋꯥꯏ ꯊꯣꯡꯕꯒ꯫ ꯁꯤꯗꯤ ꯈꯥꯂꯤ ꯑꯣꯏꯍꯧꯔꯦ꯫ ꯃꯃꯤꯡ ꯃꯥꯟꯅꯕ ꯑꯅꯤꯒ ꯌꯦꯜꯂꯤꯅꯦ꯫ ꯍꯣꯏ꯫ ꯑꯩꯗꯤ ꯈꯪꯉꯝꯗꯦ꯫ ꯆꯥꯛ ꯌꯦꯜꯂꯤꯕ ꯃꯥꯃꯣ ꯑꯅꯤꯃꯛꯁꯨ ꯃꯃꯤꯡ ꯆꯞ ꯆꯞ ꯃꯥꯟꯅꯔꯝꯃꯤꯕ꯫ ꯑꯗꯨꯅꯤ꯫ ꯀꯥꯏ ꯐꯝꯗꯣꯏꯒꯦ? ꯁꯤꯗ ꯐꯝꯃꯁꯤꯔ ꯑꯗꯨꯒ? ꯁꯤꯗ ꯐꯝꯃꯁꯤ ꯑꯗꯨꯒ꯫ ꯑꯁꯤꯁꯦ ꯌꯨꯇ꯭ꯌꯨꯕꯔꯅꯤꯁꯦ꯫ ꯀꯅꯥ? ꯍꯥꯏ, ꯍꯥꯏ꯫ ꯌꯨꯇ꯭ꯌꯨꯕꯔꯅꯤ꯫ ꯊꯥꯗ 50,000 ꯐꯪꯕꯅꯤ ꯁꯤ꯫ ꯌꯦꯡꯉꯣ, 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 ꯊꯥꯗ ꯌꯥꯔꯦ꯫ 50,000 ꯐꯪꯕꯅꯤ ꯁꯤ ꯌꯨꯇ꯭ꯌꯨꯕꯔꯁꯦ꯫ ꯍꯣꯏ, ꯍꯣꯏ꯫ ꯃꯥꯃꯣ ꯐꯝꯈꯔꯦ꯫ ꯔꯦꯗꯤ꯫ ꯅꯪ ꯄꯥꯝꯃꯤꯕ꯭ꯔꯣ? ꯅꯪꯒꯤꯗ? ꯑꯣ, ꯄꯤꯔꯛꯀꯦ꯫ ꯆꯥꯔꯨꯔꯣ? ꯆꯥꯔꯣ, ꯆꯥꯔꯣ꯫ ꯀꯩꯅꯣꯔꯣ? ꯀꯀꯥ ꯍꯥꯏ ꯇꯧꯔꯣꯅꯦ꯫ ꯇꯧꯅꯤꯡꯗꯦ? ꯑꯩ ꯍꯥꯏ ꯃꯥꯃꯣ ꯆꯥꯔꯣ, ꯃꯥꯃꯣ ꯆꯥꯔꯣ꯫ ꯑꯩ ꯍꯥꯏ ꯇꯧꯔꯒꯦ꯫ ꯇꯧꯔꯛꯅꯕꯅꯤꯅꯦ, ꯉꯥꯏꯈꯣ, ꯑꯩ ꯁꯣꯝꯗꯩ ꯇꯧꯔꯛꯀꯦ꯫ ꯃꯣꯏꯁꯦ ꯍꯥꯟꯅ ꯇꯧꯈꯤꯒꯦ꯫ ꯑꯣ, ꯅꯦꯅꯦ ꯍꯣꯏ ꯍꯧꯒꯠꯂꯕꯣ? ꯍꯥꯎꯕ꯭ꯔꯅꯦ? ꯍꯥꯎꯏ, ꯍꯥꯎꯏ꯫ ꯌꯥꯝ ꯍꯥꯎꯏ ꯉꯥꯁꯦ꯫ ꯑꯣ, ꯃꯔꯨꯗꯤ ꯊꯨꯝ ꯈꯤꯇꯪ ꯄꯤꯔꯝꯃꯣꯕ꯫ ꯃꯥꯃꯣ, ꯍꯥꯎꯕ꯭ꯔꯥ? ꯍꯥꯎ꯫ ꯌꯥꯝ ꯍꯥꯎꯔꯝꯃꯦ ꯃꯌꯥꯝ꯫ ꯍꯋꯥꯏ ꯊꯣꯡꯕꯁꯤꯅ ꯑꯃꯨꯛ ꯍꯥꯎꯔꯦ꯫ ꯍꯋꯥꯏꯒ ꯃꯀꯣꯛ ꯃꯔꯨ ꯊꯣꯡ ꯄꯨꯟꯁꯤꯟꯕꯁꯦ꯫ ꯑꯩꯈꯣꯏꯁꯨꯅꯦ, ꯑꯩꯈꯣꯏ ꯄꯥꯝꯕꯁꯦ ꯀꯩ ꯍꯥꯏꯅꯤ? ꯅꯍꯥꯟ ꯅꯣꯡꯃꯅꯦ꯫ ꯊꯝꯃꯦ꯫ ꯑꯗꯨ ꯈꯖꯤꯛ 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 ꯉꯧꯔ ꯉꯧꯔ ꯁꯤꯗ꯫ ꯌꯥꯝ ꯍꯥꯎꯔꯝꯃꯦ꯫ ꯆꯥꯛ ꯍꯥꯞꯆꯜꯂꯦ ꯑꯩꯉꯣꯟꯗ꯫ ꯌꯥꯝ ꯍꯥꯎꯔꯦ ꯃꯌꯥꯝ꯫ ꯃꯤꯁꯦ ꯐꯥꯒꯤ ꯐꯥꯒꯤ ꯐꯅ ꯌꯥꯝꯃꯤ ꯑꯩꯈꯣꯏ ꯕꯟꯗ꯭ꯔꯥꯁꯦ꯫ ꯃꯤꯁꯦ ꯌꯥꯝꯃꯦ ꯍꯥꯏꯕ꯫ ꯀꯌꯥꯃꯨꯛ ꯑꯣꯏꯔꯝꯒꯅꯤ? ꯃꯤ 25꯫ 25ꯔꯣ? ꯑꯣ꯫ ꯉꯥ ꯊꯣꯡꯉꯦ ꯌꯥꯝ ꯍꯥꯎꯏ꯫ ꯁꯤꯁꯦ ꯁꯅꯥꯇꯣꯝꯕ ꯀꯧꯏꯁꯦ꯫ ꯁꯦ, ꯑꯁꯤ ꯌꯥꯝ ꯐꯕꯅꯤ꯫ ꯁꯅꯥꯇꯣꯝꯕꯁꯦ ꯏꯁꯄꯤꯁꯦꯜꯅꯤꯁꯦ꯫ ꯌꯦꯡꯉꯣ, ꯕꯟꯗ꯭ꯔꯥ ꯇꯣꯛꯅꯔꯦ꯫ ꯄꯣꯠ ꯆꯩ ꯍꯣꯟꯖꯟꯕ ꯂꯦꯞꯅꯔꯦ꯫ ꯐꯛ ꯍꯣꯟꯖꯜꯂꯝꯃꯦ꯫ ꯃꯩꯗꯤꯔꯥ? ꯕꯟꯗ꯭ꯔꯥ ꯂꯣꯏꯅ ꯍꯧꯖꯤꯛ ꯂꯨꯈꯥꯛ ꯆꯒꯨꯝ ꯑꯁꯤꯁꯦ ꯁꯦꯡꯖꯟꯅ ꯄꯨ ꯆꯠꯈ꯭ꯔꯦ꯫ ꯆꯥꯛ ꯂꯦꯝꯕ ꯂꯣꯏꯁꯟꯅꯔꯤ ꯍꯧꯖꯤꯛ꯫ ꯆꯥꯛ ꯇꯣꯛꯂꯛꯄꯗ ꯌꯨꯕꯤ ꯑꯃꯨꯛ ꯆꯥꯔꯦ꯫ ꯌꯨꯕꯤꯁꯤ ꯈꯨꯍꯥꯎꯅ, ꯌꯨꯕꯤꯁꯤ ꯊꯨꯝꯕꯁꯤꯗꯤ ꯍꯥꯎꯕꯅ꯫ ꯃꯌꯥꯝ ꯑꯩꯈꯣꯏ ꯀꯣꯟꯃꯨꯛ ꯑꯃꯨꯕꯕꯨꯗꯤ ꯊꯔꯝꯕꯅꯦꯕ꯫ ꯁꯤ ꯑꯂꯪ ꯑꯂꯪꯕꯁꯤꯡꯁꯦ ꯁꯦꯡꯗꯣꯛꯑꯝꯃꯒꯦ ꯇꯧꯕꯅꯦ ꯏꯆꯦꯒꯩꯒ꯫ ꯁꯦꯡꯒꯠꯂꯣ ꯏꯆꯦ, ꯑꯩ ꯆꯥꯝꯃꯛꯀꯦ꯫ ꯌꯨꯕꯤ ꯆꯥꯏꯁꯤ ꯆꯥꯔꯤꯅ ꯏꯆꯦ ꯀꯩꯅꯣ ꯇꯧꯔꯛꯀꯦ ꯆꯟ꯫ ꯑꯩ ꯆꯥꯝꯒꯦ꯫ ꯑꯗꯨꯒ ꯃꯌꯥꯝ ꯍꯧꯖꯤꯛ ꯀꯣꯟꯁꯨ ꯐꯦꯡꯉꯦ꯫ ꯄꯨꯝꯅꯃꯛꯄꯨꯗꯤ ꯐꯦꯡꯗ꯭ꯔꯦꯕꯀꯣ, ꯈꯔ ꯑꯂꯪ ꯑꯂꯪꯕ ꯀꯩꯅꯣꯁꯤꯡꯗꯣ ꯐꯦꯡꯉꯦ, ꯑꯃꯨꯕꯁꯤꯡꯗꯣ ꯊꯔꯝꯃꯦꯕꯀꯣ꯫ ꯑꯗꯨꯅꯤ ꯃꯌꯥꯝ꯫ ꯑꯗꯨꯒ ꯉꯁꯤꯒꯤ ꯕꯟꯗ꯭ꯔꯥꯁꯦ ꯌꯥꯝꯅꯁꯨ ꯍꯥꯎꯔꯝꯃꯦ꯫ ꯑꯗꯨꯒ ꯏꯁꯩꯁꯨ ꯀꯔꯤꯁꯨ ꯃꯌꯥꯝ ꯌꯥꯎꯔꯦ, ꯌꯥꯝ ꯅꯨꯡꯉꯥꯏꯈ꯭ꯔꯦ꯫ ꯕꯟꯗ꯭ꯔꯥꯁꯨ ꯍꯥꯎꯔꯦ, ꯌꯥꯝꯅꯁꯨ ꯅꯨꯡꯉꯥꯏꯔꯦ꯫ ꯑꯗꯨꯒ ꯃꯌꯥꯝ ꯉꯁꯤꯒꯤ ꯑꯩꯒꯤ ꯕ꯭ꯂꯣꯒꯁꯦ ꯁ꯭ꯋꯥꯏꯁꯤꯗ ꯑꯗꯨꯝ ꯂꯣꯏꯁꯤꯟꯖꯔꯒꯦ꯫ ꯅꯦꯛꯁ ꯚꯤꯗꯤꯑꯣꯗ ꯑꯃꯨꯛ ꯎꯅꯔꯁꯤ꯫